ꯀꯩꯅꯣꯅ, ꯅꯨꯄꯤꯅ ꯀꯨꯀꯤ ꯒꯨꯂꯥꯝ ꯇꯥꯔꯛꯑꯕꯣ? ꯁꯣꯔꯣꯛꯁꯨ ꯃꯩ ꯊꯥꯈ꯭ꯔꯦ ꯍꯥꯏꯌꯦ, ꯑꯗꯨꯒ ꯍꯧꯖꯤꯛ ꯀꯦꯟꯗꯤꯗꯦꯠꯁꯤꯡꯅ ꯂꯝꯕꯤꯗꯣ ꯀꯣꯚꯔ ꯇꯧꯈ꯭ꯔꯦ ꯍꯥꯏꯌꯦ꯫ ꯏꯟꯗꯤꯌꯥꯒꯤ ꯂꯝꯁꯦ ꯃꯣꯏ ꯂꯧꯔꯅꯤ꯫ ꯑꯩꯈꯣꯏꯗꯤ ꯀꯤꯕꯒꯤ ꯆꯦꯜꯂꯅꯤ꯫ ꯀꯩꯅꯣ, ꯋꯥꯡꯂꯤꯁꯨ ꯃꯣꯏ ꯂꯣꯏ ꯂꯧꯁꯟꯈ꯭ꯔꯕ? ꯂꯧꯁꯟꯗ꯭ꯔꯤ꯫ ꯍꯧꯖꯤꯛ ꯌꯨꯝ ꯑꯃꯗꯤ ꯃꯩ ꯊꯥꯈ꯭ꯔꯦ꯫ ꯃꯈꯥ ꯂꯥꯁ ꯂꯣꯝꯗꯣ ꯃꯩ ꯊꯥꯔꯦ꯫ ꯃꯣꯏꯗꯤ ꯃꯩ ꯊꯥꯔꯒ ꯃꯣꯏ ꯃꯊꯪ ꯃꯊꯪ ꯆꯪꯂꯒ ꯑꯗꯨꯝ ꯃꯣꯏ ꯂꯧꯅꯉꯥꯏ ꯇꯧꯕꯅꯤꯅꯦ꯫ ꯀꯥꯔꯒꯤꯜ ꯀꯥꯁꯃꯤꯔꯒꯤ ꯇꯥꯏꯞꯅꯤꯅꯦ꯫ ꯑꯗꯨꯅ ꯅꯣꯏꯒꯤ ꯑꯉꯥꯡꯁꯤꯡ ꯃꯤꯗꯥꯗ ꯂꯩꯕꯁꯤꯡꯗꯣ, ꯍꯧꯖꯤꯛꯁꯦ ꯂꯝꯕꯤꯁꯤ ꯃꯣꯏꯅ, ꯁꯪꯀꯤꯂꯥ ꯈꯪꯉꯤꯀꯣ, ꯃꯥꯒꯤ ꯗꯨꯀꯥꯟꯗꯣ ꯕꯣꯝ ꯊꯥꯕꯤꯔꯒ ꯃꯩ ꯆꯥꯛꯈ꯭ꯔꯦ꯫ ꯁꯪꯀꯤꯂꯥꯒꯤ ꯗꯨꯀꯥꯟꯗꯣ ꯃꯩ ꯊꯥꯈ꯭ꯔꯕꯣ? ꯍꯣꯏ, ꯕꯣꯝ ꯊꯥꯕꯤꯈ꯭ꯔꯦ꯫ ꯑꯗꯨꯒ ꯃꯣꯏꯁꯨ ꯍꯧꯖꯤꯛꯁꯤ ꯂꯝꯂꯛꯇ ꯂꯣꯏꯅ ꯆꯦꯟꯅꯈ꯭ꯔꯦ꯫ ꯍꯧꯖꯤꯛ ꯑꯔꯥꯞꯄꯁꯤꯡꯗ ꯆꯥꯛ ꯄꯤꯖꯔꯒ ꯂꯩ꯫ ꯌꯥꯝ ꯂꯥꯛꯄ ꯍꯧꯔꯦ꯫ ꯋꯥꯡꯂꯤꯁꯨ ꯄꯨꯔꯥ ꯃꯣꯏ ꯂꯧꯁꯟꯈ꯭ꯔꯕꯣ? ꯂꯧꯗ꯭ꯔꯤꯌꯦ, ꯂꯝꯕꯤꯗꯣ꯫ ꯂꯝꯕꯤ ꯈꯛꯇꯔꯕ? ꯃꯥꯔꯀꯦꯠꯁꯨ ꯃꯣꯏ ꯌꯨꯝ ꯑꯃ ꯃꯩ ꯊꯥꯈ꯭ꯔꯦꯕ꯫ ꯑꯗꯣ ꯃꯣꯏꯁꯦ ꯃꯤꯗꯤ ꯀꯤꯕꯒꯤ ꯆꯦꯟꯅꯈ꯭ꯔꯕꯅꯤꯅ ꯃꯊꯪ ꯃꯊꯪ ꯃꯣꯏꯅ ꯈꯨꯗꯨꯝ ꯆꯜꯂꯒ ꯇꯧꯅꯉꯥꯏ ꯇꯧꯕꯅꯤꯅꯦ, ꯑꯩꯈꯣꯏ ꯁꯤ ꯇꯥꯟꯊꯣꯛꯂꯒ꯫ ꯑꯗꯩ ꯀꯩꯅꯣꯗꯤ, ꯑꯗꯣ IMꯒꯤ ꯅꯥꯒꯥ ꯑꯥꯔꯃꯤ ꯃꯌꯥꯝ ꯂꯩꯕꯗꯨꯗꯤ ꯂꯩꯇ꯭ꯔꯕꯕ ꯑꯝꯇ? ꯂꯩꯌꯦ꯫ ꯃꯣꯏ ꯀꯔꯤꯝ ꯇꯧ ꯉꯝꯗ꯭ꯔꯦ? ꯉꯁꯥꯏꯗꯣ ꯃꯣꯏꯁꯨ ꯂꯣꯏꯅ ꯁꯤꯗ ꯂꯩꯕꯁꯤ ꯃꯤ ꯇꯔꯦꯠ 10ꯒꯨꯝꯕ ꯈꯛꯇꯅꯦ ꯍꯥꯏꯕ꯫ ꯑꯗꯨ ꯃꯤꯗꯤ ꯇꯣꯔꯣꯗꯒꯤ ꯁꯤ ꯃꯥꯔꯀꯦꯠ ꯂꯝꯕꯤ ꯄꯔꯦꯡ ꯇꯧꯔꯒ ꯃꯣꯏꯗꯤ ꯂꯥꯏꯟ ꯇꯥꯔꯒ ꯂꯥꯛꯄꯅꯤꯅꯦ꯫ ꯑꯗꯨꯝ ꯉꯥ ꯀꯩꯅꯣ, ꯄꯨꯈ꯭ꯔꯤꯗ ꯏꯟ ꯆꯤꯡꯂꯒ ꯂꯥꯏꯟ ꯇꯧꯔꯒ ꯀꯩꯅꯣ ꯇꯧꯕꯒꯨꯝꯅ ꯃꯣꯏꯁꯤ ꯂꯥꯛꯄꯅꯤ꯫ ꯇꯣꯔꯣꯁꯨ ꯃꯣꯏ ꯂꯧꯁꯜꯂꯕ? ꯂꯧꯁꯟꯗ꯭ꯔꯤ꯫ ꯑꯩꯈꯣꯏꯒꯤ ꯃꯤꯁꯤꯡ ꯆꯦꯜꯂꯗꯤ ꯂꯧꯁꯜꯂꯅꯤꯅ꯫ ꯍꯣꯏꯅꯦ꯫ ꯑꯗꯣ ꯃꯤꯗꯤ ꯃꯤ ꯁꯤꯕ ꯌꯥꯎꯕ꯭ꯔꯕ ꯇꯥꯡꯈꯨꯜꯒꯤ? ꯅꯨꯄꯤ ꯑꯅꯤ ꯈꯣꯡ ꯁꯣꯛꯑꯦ ꯂꯝꯕꯤꯗꯒꯤ꯫ ꯂꯝꯕꯤꯗꯩ ꯅꯨꯄꯤ ꯑꯅꯤ ꯃꯈꯣꯡ ꯁꯣꯛꯑꯦꯕ? ꯑꯗꯨ ꯍꯧꯖꯤꯛ ꯀꯩꯅꯣ ꯂꯣꯝ ꯄꯨꯈꯠꯈ꯭ꯔꯦ, ꯃꯣꯏꯇꯨꯡꯂꯣꯝ꯫ ꯀꯩꯅꯣꯗꯤ, ꯏꯄꯥ ꯖꯣꯟꯒꯤ ꯃꯥꯏ ꯃꯌꯨꯝꯒꯤ ꯃꯤꯁꯨ ꯂꯣꯏ ꯆꯦꯜꯂꯝꯃꯅꯤ ꯑꯗꯨꯗꯤ, ꯆꯦꯟꯈ꯭ꯔꯕꯣ ꯅꯤꯡꯊꯧꯒꯤ? ꯑꯗꯣ ꯃꯥꯏ ꯅꯨꯄꯤꯗꯣ, ꯃꯤꯁꯦ ꯑꯗꯨꯔꯣꯝ ꯆꯠꯄ ꯈꯣꯠꯄꯁꯤꯡꯗꯤ ꯆꯥꯛ ꯊꯣꯡꯅꯉꯥꯏ ꯂꯩꯕ, ꯑꯗꯨꯒ ꯈꯨꯗꯛꯇ ꯑꯣꯏꯕꯅꯤꯅ ꯗꯥꯜꯁꯨ ꯂꯩꯇꯕꯒꯤ꯫ ꯑꯗꯣ ꯀꯩꯅꯣꯗꯤ, ꯑꯗꯣꯝꯗꯒꯤ ꯅꯣꯏ ꯅꯥꯒꯥ ꯑꯥꯔꯃꯤ ꯀꯨꯝꯕꯒꯤ ꯀꯩꯗꯧꯕꯩ ꯋꯥꯔꯤ ꯑꯝꯇ ꯂꯩꯇꯦ? ꯑꯩ ꯀꯨꯝꯔꯅꯤ, ꯀꯨꯝꯕꯗꯤ꯫ ꯀꯨꯝꯕꯗꯤ ꯀꯨꯝꯔꯅꯤ, ꯄꯩꯁꯥ ꯂꯧꯕꯗ ꯐꯩꯗ, ꯑꯗꯨꯝꯕꯗꯣ ꯀꯨꯝꯃꯒ ꯇꯧꯕꯗꯤ ꯇꯧꯗꯦꯗ꯫ ꯃꯣꯏꯗꯤ ꯄꯩꯁꯥ ꯂꯧꯕ, ꯄꯩꯁꯥ ꯈꯥꯏꯕ ꯈꯛꯇꯅꯤ ꯃꯣꯏꯅ ꯐꯔꯤꯁꯦ꯫ ꯑꯗꯨꯅꯦ, ꯑꯗꯨꯒꯤ ꯃꯤ ꯌꯥꯝꯅ ꯁꯥꯎꯅꯔꯤꯁꯤꯗꯤ꯫ ꯑꯗꯨ ꯍꯧꯖꯤꯛ ꯀꯨꯝꯕꯗꯤ ꯀꯨꯝꯔꯅꯤ ꯍꯥꯏꯕꯀꯣ, ꯃꯣꯏꯁꯨ ꯂꯥꯛꯂꯅꯤ ꯍꯥꯏꯕ꯫ ꯍꯧꯖꯤꯛ ꯑꯩꯈꯣꯏ ꯑꯦꯔꯤꯌꯥꯒꯤꯁꯨ ꯃꯌꯥꯝ ꯂꯥꯛꯂꯅꯤ꯫ ꯑꯗꯨꯅ ꯅꯣꯏꯁꯨ ꯑꯁꯣꯝ ꯃꯣꯡꯁꯥꯗ ꯂꯩꯕ ꯈꯣꯏꯗꯣ꯫ ꯑꯗꯨ ꯈꯔ ꯄꯥꯎ ꯄꯤꯌꯨ ꯍꯥꯏꯕ, ꯂꯥꯛꯁꯅꯨ ꯍꯥꯏꯕ, ꯑꯗꯨꯒ ꯑꯁꯣꯝꯗꯒꯤꯁꯨ ꯂꯥꯛꯄ, ꯑꯗꯨꯔꯣꯝꯗꯒꯤꯁꯨ ꯂꯥꯛꯄ, ꯃꯅꯤꯡ ꯃꯃꯥꯡ ꯑꯦꯔꯥꯎꯟ ꯇꯧꯔꯒꯀꯣ꯫ ꯇꯧꯕ ꯌꯥꯏ꯫ ꯑꯗꯨꯒ ꯍꯥꯏꯒꯦ ꯍꯥꯏꯔ ꯍꯦꯛ ꯀꯥꯎꯈ꯭ꯔꯦ꯫ ꯍꯣꯏꯅꯦ, ꯍꯣꯏꯅꯦ꯫ ꯑꯣ, ꯅꯪꯗꯤ ꯈꯨꯟ ꯃꯊꯛꯇ ꯂꯩꯔꯕ꯭ꯔꯣ? ꯑꯩꯈꯣꯏꯗꯤ ꯃꯊꯛꯇ ꯃꯤ ꯃꯌꯥꯝꯒꯤ ꯆꯥꯛ ꯏꯟꯁꯥꯡ ꯊꯣꯡꯔꯒ ꯁꯤ ꯆꯦꯜꯂꯛꯄꯁꯤꯡꯕꯨ ꯆꯥꯛ ꯄꯤꯖꯔꯒ ꯂꯩ, ꯗꯥꯜꯁꯨ ꯂꯩꯇꯕ꯫ ꯃꯈꯥꯗꯗꯤ ꯂꯣꯏ ꯆꯦꯟꯅꯈ꯭ꯔꯦ꯫ ꯑꯣ, ꯇꯥꯔꯝꯊꯔꯗꯤ ꯂꯩꯕ꯭ꯔꯣ? ꯃꯥꯁꯨ, ꯃꯥꯒꯤ ꯐꯣꯟ ꯂꯥꯛꯄꯁꯤ ꯃꯥ ꯄꯨꯕ ꯉꯝꯗꯦ꯫ ꯐꯣꯟ ꯑꯃ ꯑꯃ ꯂꯥꯛꯄꯁꯦ ꯃꯥꯁꯦ ꯐꯣꯟ ꯇꯧꯅꯔꯒ ꯂꯩꯌꯦ꯫ ꯑꯗꯨꯒꯀꯣ, ꯅꯣꯏꯅ ꯍꯥꯏꯒꯗꯧꯗꯤ ꯁꯤ ꯏꯟꯗꯤꯌꯥꯒꯤ ꯂꯝꯗ ꯕꯔꯃꯥꯅ ꯁꯨꯃꯥꯏꯅ ꯑꯦꯇꯦꯛ ꯇꯧꯔꯒ ꯂꯥꯛꯄꯁꯤ ꯕꯔꯃꯥꯒ ꯏꯟꯗꯤꯌꯥꯁꯤ ꯂꯥꯟ ꯇꯧꯒꯦ ꯍꯥꯏꯕ꯭ꯔꯥ ꯍꯥꯏꯕꯗꯣ ꯑꯃ ꯀꯣꯏꯁꯟ ꯇꯧ ꯍꯥꯏꯕꯀꯣ꯫ ꯍꯣꯏꯅꯦ, ꯍꯣꯏꯅꯦ꯫ ꯍꯥꯏꯕꯗꯤ ꯈꯣꯡꯖꯥꯏꯁꯤꯡ ꯑꯣꯏꯔꯁꯨ ꯕꯔꯃꯥꯒꯤ ꯅꯦꯚꯤꯁꯤꯡꯅ ꯏꯟꯗꯤꯌꯥ ꯂꯝꯗ ꯆꯪꯁꯜꯂꯒ ꯃꯣꯏ ꯃꯩ ꯊꯥꯔꯒ ꯂꯥꯟ ꯇꯧꯕꯗꯣ ꯕꯔꯃꯥꯒ ꯏꯟꯗꯤꯌꯥꯗꯣ ꯂꯥꯟ ꯇꯧꯒꯦ ꯍꯥꯏꯕ꯭ꯔꯥ ꯀꯔꯤꯔꯥ? ꯑꯗꯨꯒ ꯁꯤꯐꯥꯏꯁꯤꯡꯁꯨ ꯅꯣꯏ ꯏꯟꯗꯤꯌꯥ ꯀꯟꯒꯦ ꯍꯥꯏꯗꯅ ꯕꯔꯃꯥ ꯀꯜꯂꯒ ꯂꯩꯒꯦ ꯍꯥꯏꯕꯗꯨꯀꯣ꯫ ꯆꯠ ꯆꯠ ꯈꯜꯂꯒ ꯅꯣꯏ ꯃꯤꯇꯤꯡ ꯇꯧꯕ꯫ ꯑꯣ, ꯍꯣꯏ, ꯍꯣꯏ꯫ ꯑꯣ, ꯄꯥꯎꯗꯣ ꯈꯔ ꯈꯔ ꯄꯤꯅꯁꯦ꯫ ꯅꯥꯒꯥ ꯑꯥꯔꯃꯤ ꯀꯨꯝꯈ꯭ꯔꯗꯤ ꯍꯥꯏꯔꯛꯑꯣ꯫